ꯍꯤꯔꯣ ꯂꯥꯛꯑꯦ, ꯍꯤꯔꯣ꯫ ꯍꯤꯔꯣ ꯍꯥꯏꯔꯛꯀꯅꯣ, ꯑꯩ ꯕꯦꯠꯅꯦ ꯍꯥꯏꯕ ꯑꯩꯗꯤ꯫ ꯑꯩꯅ ꯅꯉꯣꯟꯗ ꯋꯥꯔꯤ ꯑꯃ ꯂꯤꯈ꯭ꯔꯕ ꯅꯠꯇ꯭ꯔꯥ? ꯑꯩ ꯅꯣꯡꯃ ꯁꯣꯌꯥ ꯆꯥꯞ ꯆꯥꯅꯤꯡꯕꯒꯤ ꯅꯪ ꯍꯥꯏ ꯃꯌꯥꯝ꯫ ꯍꯥꯏ꯫ ꯉꯁꯤꯗꯤ ꯑꯩꯈꯣꯏꯅꯤ ꯁꯤꯒꯤ ꯑꯩꯈꯣꯏꯒꯤ ꯂꯝꯕꯤ ꯃꯄꯥꯟꯀꯣ, ꯁꯤꯒꯤ ꯃꯦꯟ ꯔꯣꯗ ꯑꯃ ꯂꯩꯌꯦꯕ꯫ ꯃꯦꯟ ꯔꯣꯗꯇꯨꯒꯤ ꯅꯥꯀꯟꯗ ꯑꯩꯈꯣꯏꯒꯤ ꯃꯣꯃꯣ ꯈꯔ ꯌꯣꯜꯂꯦ꯫ ꯃꯣꯏ ꯃꯣꯃꯣ ꯌꯣꯟꯕ ꯃꯣꯏ ꯁ꯭ꯇꯣꯜ ꯑꯗꯨꯝ ꯌꯥꯝꯃꯦ, ꯈꯔ ꯑꯗꯨꯝ ꯌꯣꯜꯂꯦ꯫ ꯑꯗꯨꯁꯨ ꯉꯁꯤ ꯑꯇꯣꯞꯄ ꯁ꯭ꯇ꯭ꯔꯤꯠ ꯐꯨꯗꯁꯨ ꯈꯔ ꯌꯥꯎ꯫ ꯌꯦꯁ, ꯑꯗꯨ ꯅꯣꯡꯁꯨ ꯆꯨꯏꯀꯣ ꯉꯁꯤ꯫ ꯑꯗꯨꯅ ꯑꯩꯈꯣꯏꯕꯥꯅꯤ ꯁꯨꯝ ꯀꯩꯅꯣꯝ ꯆꯥꯁꯦꯗꯅꯀꯣ, ꯐꯥꯁ ꯐꯨꯗꯇꯣ ꯈꯔ ꯆꯥꯁꯦꯗꯅ ꯑꯩꯈꯣꯏꯕꯥꯅꯤ ꯍꯥꯏꯅꯔꯦ꯫ ꯑꯗꯨ ꯊꯣꯛꯑꯒꯦ ꯏꯕꯥꯅꯤ꯫ ꯑꯗꯣ ꯎꯠꯂꯛꯀꯦ ꯃꯌꯥꯝꯗ ꯀꯃꯥꯏ ꯀꯃꯥꯏꯅ ꯇꯧꯕ ꯌꯣꯟꯒꯦꯗꯣ꯫ ꯑꯗꯨꯗꯤ ꯆꯠꯂꯁꯤ꯫ ꯑꯩꯈꯣꯏ ꯂꯩꯔꯛ ꯃꯆꯤꯟ ꯌꯧꯔꯦ, ꯃꯦꯟ ꯔꯣꯗ ꯇꯥꯗꯣꯔꯦ꯫ ꯂꯩꯈꯣꯝ ꯃꯌꯥꯝꯁꯦ, ꯂꯩꯈꯣꯝꯗꯤ ꯅꯠꯇꯦ, ꯅꯣꯡ ꯆꯨꯕꯒꯤ ꯏꯁꯤꯡ ꯊꯨꯝ ꯊꯨꯝ ꯂꯩ꯫ ꯁꯤꯗꯤ ꯃꯦꯟ ꯔꯣꯗ꯫ ꯏꯁꯤꯡ ꯌꯦꯡ ꯌꯦꯡ ꯆꯠꯂꯣꯀꯣ꯫ ꯅꯥꯟꯊꯨꯅꯤ, ꯌꯦꯡ ꯌꯦꯡ ꯆꯠꯂꯣ꯫ ꯁ꯭ꯋꯥꯏ ꯈꯔ ꯉꯥꯜꯂꯦ꯫ ꯌꯧꯗꯣꯔꯦ, ꯌꯧꯗꯣꯔꯦ꯫ ꯑꯩꯈꯣꯏ ꯁ꯭ꯇ꯭ꯔꯤꯠ ꯐꯨꯗ ꯌꯣꯟꯐꯝ ꯌꯧꯔꯛꯑꯦ꯫ ꯁ꯭ꯋꯥꯏꯗ ꯈꯔ ꯈꯔ ꯂꯩꯕ ꯍꯧꯔꯛꯑꯦ꯫ ꯁꯤꯗ ꯑꯃ ꯂꯩꯔꯦ꯫ ꯁꯤꯗ ꯑꯃ ꯂꯩꯔꯦ꯫ ꯍꯥ? ꯃꯣꯃꯣꯅꯗꯤ ꯑꯌꯥꯝꯕꯅꯦꯕ꯫ ꯑꯗꯣ ꯁꯣꯝ ꯅꯥꯀꯟꯗꯁꯨ ꯂꯩ꯫ ꯁꯣꯔꯣꯛ ꯋꯥꯡꯃꯗ ꯂꯩꯌꯦꯕ꯫ ꯎꯗ꯭ꯔꯦ ꯁꯣꯔꯣꯛ ꯋꯥꯡꯃꯗꯤꯀꯣ꯫ ꯑꯗ ꯄꯤꯖꯥꯒ ꯌꯣꯟꯕꯅꯦ꯫ ꯁ꯭ꯇ꯭ꯔꯤꯠ ꯐꯨꯗꯇꯅꯦ꯫ ꯄꯤꯖꯥꯁꯨ ꯑꯗꯨꯝ ꯌꯣꯟꯕꯅꯦ ꯃꯣꯏꯗꯣ ꯁꯦꯝꯃꯒ꯫ ꯀꯦꯛ ꯇꯥꯎꯟ, ꯀꯦꯛ ꯌꯣꯟꯐꯝ ꯂꯩꯔꯦ ꯁꯤꯗ꯫ ꯀꯦꯛ ꯌꯣꯟꯐꯝꯒꯤꯗꯤ ꯁꯤꯗ ꯍꯥꯎꯏꯀꯣ? ꯊꯣꯏꯕꯤ? ꯑꯅꯧꯕ ꯑꯃ ꯍꯥꯡꯉꯝꯃꯦ꯫ ꯀꯩꯅꯣ? ꯁꯤꯔꯣ? ꯑꯥꯗ ꯁꯅꯤ ꯕꯤꯔꯌꯥꯅꯤ ꯍꯕ ꯍꯥꯏꯗꯣ꯫ ꯑꯦꯂꯥ ꯍꯥꯏꯁꯤꯅ꯫ ꯀꯣꯐꯤ ꯍꯥꯎꯁ ꯍꯧꯖꯥꯠꯂꯣ? ꯆꯠꯀꯦ ꯍꯥꯏꯔꯣ? ꯕꯤꯔꯌꯥꯅꯤ ꯍꯥꯎꯁ ꯑꯃ ꯍꯥꯡꯉꯦ꯫ ꯁꯤꯗꯅ ꯑꯅꯧꯕ ꯍꯥꯏꯁꯦ? ꯅꯍꯥꯟ ꯍꯥꯡꯉꯝꯗꯧꯅꯤ꯫ ꯍꯥꯎꯗꯤ ꯍꯥꯎꯕꯅꯦ꯫ ꯍꯧꯖꯤꯛ ꯀꯦꯛ ꯍꯥꯔꯠꯁꯦ ꯍꯥꯎꯕꯅꯦ꯫ ꯑꯥꯗꯒꯤ ꯍꯥꯎꯕꯅꯦ꯫ ꯀꯦꯛ ꯍꯥꯔꯠ꯫ ꯁꯤꯗ ꯂꯩꯔꯗꯣ ꯑꯩꯅ ꯄꯤꯖꯥ꯫ ꯀꯔꯝꯕ ꯄꯤꯖꯥ? ꯁꯤꯔꯥ? ꯑꯩ ꯑꯣ꯫ ꯑꯃꯨꯛꯇꯪ ꯆꯥꯔꯦ, ꯌꯥꯝ ꯍꯥꯎꯕꯗꯤ ꯌꯧꯗꯦ꯫ ꯄꯤꯖꯥ ꯌꯣꯟꯐꯝꯅꯦ꯫ ꯑꯥꯏꯁ ꯀ꯭ꯔꯤꯝ ꯂꯩꯔꯦ꯫ ꯑꯩ ꯃꯣꯃꯣ ꯆꯥꯅꯤꯡꯉꯦ, ꯁꯤꯗꯩ ꯃꯣꯃꯣ ꯆꯥꯔꯁꯤꯀꯣ꯫ ꯃꯣꯃꯣ, ꯐ꯭ꯔꯥꯏ ꯃꯣꯃꯣꯗꯣ ꯑꯗꯨ ꯇꯧꯁꯤ꯫ ꯍꯥꯏꯌꯣ, ꯀꯌꯥ ꯍꯪꯉꯣ, ꯀꯌꯥ ꯄ꯭ꯂꯦꯠ ꯀꯌꯥꯅꯣ? ꯑꯗꯨ ꯇꯧ꯫ भैया, गरम करिए। मोमो है? चिकन मोमो। फ्राई। ꯑꯩꯈꯣꯏ ꯍꯧꯖꯤꯛ ꯃꯣꯃꯣ ꯐ꯭ꯔꯥꯏ ꯀꯣ, ꯍꯥꯐ ꯄ꯭ꯂꯦꯠ ꯑꯃ ꯂꯧꯔꯦ꯫ ꯍꯥꯐ ꯄ꯭ꯂꯦꯠꯁꯤ ꯀꯌꯥꯅꯣ? 40 ꯔꯨꯄꯤꯁ꯫ ꯁꯤꯅ ꯃꯥꯒꯤ ꯁꯣꯁꯅꯦ, ꯃꯦꯌꯣꯅꯤꯁꯀ ꯀꯩꯅꯣ, ꯇꯣꯃꯦꯇꯣ ꯁꯣꯁꯀ꯫ ꯑꯗꯣ ꯃꯤꯅ ꯌꯥꯝ ꯆꯥꯗꯕ ꯃꯥꯟꯈꯤꯅꯤꯀꯣ, ꯑꯁꯦꯡꯕꯗꯤ ꯑꯩ ꯆꯥꯗꯕꯒꯤꯅꯤꯀꯣ, ꯍꯥꯎꯕ ꯑꯣ꯫ ꯉꯧꯔꯤꯁꯦ꯫ ꯑꯩ ꯆꯥꯅꯤꯡ꯫ ꯁꯥꯗ꯭ꯔꯣ? ꯍꯥꯎꯕ꯭ꯔꯣ? ꯑꯩ ꯆꯥꯅꯤꯡꯗꯕ ꯍꯥꯏꯖꯟꯕ ꯃꯥꯜꯂꯤꯗ꯫ ꯆꯥꯒꯦ ꯑꯃ? ꯆꯥꯔꯣꯏ, ꯆꯥꯔꯣꯏ, ꯑꯩ ꯆꯥꯅꯤꯡꯗꯦ꯫ ꯍꯥꯎꯔꯦ? ꯆꯥꯅꯤꯡꯗꯦ ꯍꯥꯏꯕ꯫ ꯇꯜꯂꯦ, ꯇꯜꯂꯦ꯫ ꯍꯥꯎꯋꯦ꯫ ꯌꯥꯝ ꯀ꯭ꯔꯟꯆꯤ ꯑꯣꯏ꯫ ꯅꯪ ꯆꯥꯅꯤꯡꯗꯕꯅꯤꯅ ꯌꯦꯡꯉꯣꯀꯣ꯫ ꯀꯦꯃꯦꯔꯥꯃꯦꯟ ꯑꯃꯨꯛ ꯑꯣꯏꯔꯣ ꯅꯪꯅ ꯑꯃꯨꯛ꯫ ꯑꯩ ꯑꯇꯣꯞꯄ ꯆꯥꯗꯣꯏꯅꯦꯍꯦ, ꯃꯣꯃꯣ ꯆꯥꯗ꯭ꯔꯁꯨ꯫ ꯍꯣꯏ꯫ ꯆꯥꯔꯣ, ꯆꯥꯔꯣ꯫ ꯃꯣꯃꯣ ꯆꯥꯕ ꯂꯣꯏꯔꯦ꯫ ꯑꯗꯣ ꯃꯣꯃꯣ ꯆꯥꯗꯕ ꯃꯥꯒꯤ ꯀꯩꯅꯣꯝ ꯆꯥꯅꯤ ꯃꯥꯏ꯫ ꯑꯗꯨꯒꯤ ꯀꯩꯅꯣꯝ ꯅꯠꯇꯤꯌꯦ꯫ ꯀꯩ ꯆꯥꯗꯣꯏꯅꯣ? ꯆꯥꯞ ꯍꯥꯏꯕ, ꯆꯥꯞ꯫ ꯆꯥꯞ ꯀꯧꯋꯦ ꯑꯃ ꯆꯥꯗꯣꯏꯁꯦ꯫ ꯁꯣꯌꯥ ꯆꯥꯞ꯫ ꯅꯠꯇ꯭ꯔꯥ? ꯌꯥꯝ ꯍꯥꯎꯕꯅꯦ꯫ ꯍꯥ? ꯑꯩꯒꯤ ꯐꯦꯚꯔꯦꯠ ꯑꯣꯏꯔꯦ ꯍꯧꯖꯤꯛꯀꯥꯟꯒꯤ꯫ ꯑꯩꯒꯤ ꯐꯦꯚꯔꯦꯠ꯫ ꯁꯣꯌꯥ ꯆꯥꯞ ꯌꯣꯟꯐꯝ ꯌꯧꯔꯦ꯫ ꯁꯤꯗꯔꯥ? ꯑꯣꯀꯦ, ꯌꯧꯔꯦ꯫ ꯊꯣꯛꯂꯛꯑꯒꯦ꯫ ꯅꯍꯥꯟ ꯑꯩꯈꯣꯏꯅ ꯅꯍꯥꯟ ꯆꯥꯕꯗꯣ, ꯑꯗꯨꯅ ꯃꯁꯥꯂꯥ, ꯁꯤꯅ ꯃꯂꯥꯏ꯫ ꯁꯤ ꯑꯣꯏꯅ ꯆꯥꯔꯁꯤ꯫ मसाला खत्म है? है? ꯁꯣꯝ ꯅꯥꯀꯟꯗꯤ ꯁꯤꯗꯤ ꯃꯣꯏ ꯄꯨꯟꯗ꯭ꯔꯣ? ꯄꯨꯜꯂꯦ꯫ ꯍꯥ? ꯅꯪ ꯑꯇꯣꯞꯄ ꯆꯥꯅꯤꯡꯉꯤꯕ? ꯌꯥꯏ, ꯌꯥꯏ꯫ ꯍꯥ? ꯃꯂꯥꯏ ꯆꯥꯔꯕꯣ? ꯁꯤ ꯆꯥꯗ꯭ꯔꯤ꯫ ꯆꯥꯔꯣ, ꯆꯥꯔꯣ꯫ ꯆꯧ ꯑꯣꯔꯗꯔ ꯇꯧꯔꯦ꯫ ꯆꯧ ꯅꯠꯇ꯭ꯔꯣ? ꯀꯩ ꯍꯥꯏꯅꯣ? ꯃꯅꯤꯡꯗꯒꯤ ꯍꯥꯏꯗꯔꯛꯏ ꯐꯖꯅ ꯁꯦꯝꯃꯣ ꯀꯥꯏ ꯍꯥꯏꯁꯦ꯫ ꯑꯗꯣ ꯃꯣꯏꯅ ꯁꯦꯝꯕꯁꯤꯒꯅꯦ, ꯑꯩꯈꯣꯏꯅ ꯌꯨꯝꯗ ꯁꯦꯝꯕ ꯁꯨꯡꯃꯥꯟ ꯃꯥꯟꯅꯗ꯭ꯔꯤꯁꯦ ꯀꯩꯒꯤꯅꯣ? ꯃꯣꯏꯒꯤ ꯇꯦꯁꯁꯦ ꯑꯗꯨꯝ ꯈꯪꯗꯦ꯫ ꯁꯤꯗ ꯍꯥꯞꯄꯛꯏꯁꯦ ꯀꯩ ꯁꯤ ꯃꯌꯥꯝꯁꯦ? ꯇꯣꯉꯥꯟꯕ ꯇꯦꯁ ꯑꯃ ꯌꯥꯎꯋꯦ ꯍꯥꯏꯕ, ꯑꯗꯨꯝ ꯍꯥꯎꯋꯦ ꯍꯥꯏꯕ꯫ Slow motion ꯅꯝꯒꯦ, slow motion. ꯍꯥ? ꯃꯣꯏꯁꯦ ꯀꯩ ꯀꯩ ꯍꯥꯞꯄꯤꯅꯣ ꯈꯪꯗꯦ ꯍꯥꯏꯕ꯫ ꯃꯂꯥꯏ ꯆꯥ ꯂꯣꯏꯔꯦ꯫ ꯁꯣꯁꯀ ꯄꯤꯔꯛꯑꯦ꯫ ꯆꯥꯔꯣ, ꯆꯥꯔꯣ, ꯅꯪꯒꯤ ꯐꯦꯚꯣꯔꯥꯏꯠ ꯄꯣꯠ ꯆꯥꯊꯔꯣ꯫ ꯀꯦꯃꯦꯔꯥꯃꯦꯟ ꯑꯩ ꯎꯕꯤꯔꯗꯤ꯫ ꯍꯥꯎꯋꯦ꯫ ꯅꯪ ꯆꯥꯎ ꯂꯥꯎ꯫ ꯆꯥꯒꯦ꯫ ꯑꯣꯏꯅꯗꯤ ꯂꯥꯝꯃꯣꯏ꯫ ꯍꯥꯎꯋꯦ꯫ ꯑꯩꯒꯤ ꯐꯦꯚꯣ ꯑꯣꯏꯔꯦ ꯁꯤꯁꯦ꯫ ꯍꯣꯏ꯫ ꯍꯥꯎꯕ꯭ꯔꯥ? ꯅꯪ ꯗꯤꯜꯂꯤꯗꯅꯦ, ꯁ꯭ꯇ꯭ꯔꯤꯠ ꯐꯨꯗꯇ ꯀꯔꯝꯕꯅ ꯏꯍꯥꯎ ꯍꯥꯎꯋꯦ? ꯆꯣꯂꯦ ꯀꯨꯜꯆꯦ꯫ ꯑꯩꯗꯤ ꯑꯗꯣ ꯆꯣꯂꯦ ꯚꯇꯨꯔꯦꯗꯣ꯫ ꯑꯗꯨꯒ ꯁꯤꯁꯤꯒ꯫ ꯍꯥꯎꯕ꯭ꯔꯣ? ꯅꯪ ꯆꯥꯎ꯫ ꯍꯥꯎꯔꯦ꯫ ꯇꯤꯜꯍꯧꯗꯤ ꯆꯥꯅꯤꯡꯗꯕ꯫ ꯕꯔꯤꯌꯥ꯫ ꯁꯤ ꯀꯩꯅꯣ, ꯀꯩꯀꯩꯁꯤ ꯇꯧꯔ ꯁꯦꯝꯃꯤꯅꯣ? ꯑꯗꯣ ꯁꯣꯌꯥꯕꯤꯟ ꯑꯃ ꯃꯣꯔꯦ ꯕꯣꯔꯤꯗꯣ꯫ ꯑꯗꯨꯗꯨꯅ ꯃꯣꯏ ꯚꯦꯖꯤꯇꯦꯔꯤꯌꯟ ꯀꯥꯡꯕꯨꯒꯤ꯫ ꯁꯤ ꯅꯠꯇ꯭ꯔꯣ? ꯚꯦꯖꯤꯇꯦꯔꯤꯌꯟ ꯀꯥꯡꯕꯨꯒꯤ꯫ ꯃꯤꯠ ꯆꯥꯗꯕꯒꯤ꯫ ꯃꯤꯠꯅꯦꯕ꯫ ꯑꯗꯣ ꯃꯍꯥꯎꯗꯤ ꯃꯤꯠꯀ ꯆꯞ ꯃꯥꯟꯅꯩ ꯍꯥꯏꯕ꯫ ꯑꯩꯅ ꯅꯉꯣꯟꯗ ꯋꯥꯔꯤ ꯑꯃ ꯂꯤꯈ꯭ꯔꯕ ꯅꯠꯇ꯭ꯔꯥ? ꯑꯩ ꯅꯣꯡꯃ ꯁꯣꯌꯥ ꯆꯥꯞ ꯆꯥꯅꯤꯡꯕꯒꯤ ꯅꯪꯅ ꯅꯥꯏꯠ ꯗ꯭ꯌꯨꯇꯤ ꯇꯥꯔꯤꯉꯩꯗ꯫ ꯍꯣꯏ꯫ ꯍꯧꯖꯤꯛ ꯑꯩꯈꯣꯏꯕꯥꯅꯤ ꯆꯥꯕ ꯂꯣꯏ ꯍꯜꯂꯛꯑꯦ꯫ ꯌꯥꯝꯗꯤ ꯆꯥꯗ꯭ꯔꯦꯀꯣ ꯏꯕꯥꯅꯤ? ꯌꯥꯝ ꯆꯥꯕ ꯉꯝꯗꯦꯗ꯫ ꯑꯩꯁꯨ ꯌꯥꯝ ꯀꯟꯅ, ꯑꯩꯕꯨꯗꯤ ꯉꯝꯕꯨꯗꯤ ꯉꯝꯃꯦꯕ, ꯑꯗꯣ ꯑꯩꯅ ꯆꯥꯛꯀ ꯆꯥꯔꯒꯦꯅ꯫ ꯑꯩꯈꯣꯏꯗꯤ ꯆꯥꯛ ꯃꯤꯅꯤꯅꯀꯣ꯫ ꯀꯟꯇ꯭ꯔꯣꯜ ꯇꯧꯕ꯫ ꯍꯥꯏꯗꯤ ꯃꯣꯃꯣꯒ ꯁꯣꯌꯥ ꯆꯥꯞ ꯈꯛꯇꯪ ꯆꯥꯔꯛꯑꯦꯀꯣ꯫ ꯑꯗꯨꯏꯁꯨ ꯌꯥꯔꯦ꯫ ꯌꯥꯝ ꯆꯥꯕꯁꯨ ꯀꯥꯟꯅꯗꯦ꯫ ꯃꯃꯥꯡꯗ ꯁꯤꯗ ꯀꯩꯅꯣ ꯇꯧꯔꯤꯌꯦ꯫ ꯑꯣ, ꯃꯣꯏ ꯁꯤꯗ ꯄ꯭ꯔꯣꯒ꯭ꯔꯥꯝ ꯏꯁꯩ ꯑꯃ ꯇꯧꯔꯤ꯫ ꯇꯧꯕꯅꯦ꯫ ꯄ꯭ꯔꯣꯒ꯭ꯔꯥꯝꯗꯣ ꯃꯆꯥ ꯍꯥꯞꯆꯟꯈ꯭ꯔꯦ ꯑꯗꯨꯗꯤ꯫ ꯍꯥ? ꯃꯆꯥ ꯍꯥꯞꯆꯟꯈ꯭ꯔꯁꯦꯕ꯫ ꯑꯣꯀꯦ꯫ ꯑꯣꯀꯦ, ꯁꯤꯗ ꯑꯩꯈꯣꯏ ꯄ꯭ꯔꯣꯒ꯭ꯔꯥꯝ ꯃꯆꯥ ꯑꯃ ꯁꯤꯗ ꯇꯧꯔꯤꯌꯦ꯫ ꯑꯩꯈꯣꯏꯒꯤ ꯑꯗꯣ ꯀꯩꯅꯣꯗꯣ, ꯀꯩꯅꯣ, ꯗꯨꯔꯒꯥ ꯄꯨꯖꯥ ꯃꯇꯝꯗꯒ ꯂꯥꯠꯅꯕꯗꯣ, ꯑꯗꯨꯃꯥꯏꯅ ꯃꯣꯏꯁꯨ ꯂꯥꯠꯂꯦꯕ, ꯂꯥꯏ꯫ ꯃꯣꯏꯁꯨ ꯂꯥꯏ ꯑꯃ ꯂꯥꯠꯂꯦ ꯑꯗꯨ꯫ ꯂꯥꯏ ꯍꯔꯥꯎꯕ ꯍꯥꯏꯒꯗ꯭ꯔꯥ, ꯂꯥꯏ ꯂꯥꯠꯄ ꯍꯥꯏꯒꯗ꯭ꯔꯥ? ꯑꯗꯨ ꯎꯠꯆꯔꯛꯑꯒꯦ, ꯑꯗꯨꯒ ꯂꯣꯏꯁꯤꯜꯂꯒꯦ ꯉꯁꯤ ꯚꯤꯗꯤꯑꯣꯁꯤꯗꯤ꯫ सदा ही जय हो, सदा ही जय हो। हे श्री राधे जी, आज हम सब ब्रज गोपिन को आपने काहे को बुलाया है? अरे सखियों, ꯃꯤ ꯃꯌꯥꯝꯁꯤꯅ ꯑꯃꯨꯛ आज खेलवे चल रही है। हैं, श्री श्यामा जी, खेलने चल रही हो आज? हाँ, तो एक बात बताओ हमको कि आज आप कहाँ खेलने चलोगी? सखी, चल रही।